ꯑꯀꯣꯏꯕꯒꯤ ꯈꯜ ꯉꯥꯛ ꯁꯦꯟꯕꯗ ꯃꯤꯠꯌꯦꯡ ꯊꯝꯕ ꯑꯦꯟꯚꯥꯏꯔꯟꯃꯦꯟꯇꯦꯜ ꯑꯦꯛꯇꯤꯚꯤꯁ꯭ꯠ ꯃꯅꯤꯀꯥꯟꯇ ꯃꯨꯇꯨꯝꯒꯤ ꯈꯣꯡꯆꯠ ꯉꯁꯤꯗꯒꯤ ꯆꯠꯄ ꯍꯧꯈ꯭ꯔꯦ꯫ ꯑꯔꯥꯝꯕꯥꯏ ꯇꯦꯡꯒꯣꯜ ꯌꯨꯅꯤꯠ 30 ꯑꯋꯥꯡ ꯁꯦꯛꯃꯥꯏꯒꯤ ꯑꯣꯐꯤꯁꯇꯒꯤ ꯍꯧꯈꯤꯕ ꯈꯣꯡꯆꯠ ꯑꯗꯨ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯂꯝꯊꯥꯈꯤ꯫ ꯊꯧꯔꯝ ꯑꯗꯨꯗ ꯑꯔꯥꯝꯕꯥꯏ ꯇꯦꯡꯒꯣꯜ ꯖꯦꯅꯔꯦꯜ ꯍꯦꯗꯀ꯭ꯋꯥꯔꯇꯔꯁꯀꯤ PRO ꯔꯣꯕꯤꯟ ꯃꯉꯥꯡ, ꯁꯦꯛꯃꯥꯏ ꯀꯟꯕ ꯅꯨꯄꯤ ꯂꯨꯞꯀꯤ ꯏꯃꯥꯁꯤꯡꯁꯨ ꯂꯝꯊꯥꯕꯒꯤ ꯊꯧꯔꯝ ꯑꯗꯨꯗ ꯁꯔꯨꯛ ꯌꯥꯈꯤ꯫ ꯈꯣꯡꯆꯠ ꯑꯗꯨꯒ ꯃꯔꯤ ꯂꯩꯅꯅ ꯃꯅꯤꯀꯥꯟꯇ ꯃꯨꯇꯨꯝꯅ ꯍꯥꯏ, ꯑꯦꯟꯚꯥꯏꯔꯟꯃꯦꯟꯠ ꯁꯣꯛꯆꯤꯜꯂꯛꯄꯒꯤ ꯆꯩꯊꯦꯡ ꯐꯪꯕ ꯍꯧꯔꯦ꯫ ꯃꯇꯝ ꯈꯔꯒꯤ ꯃꯇꯨꯡꯗ ꯑꯦꯟꯚꯥꯏꯔꯟꯃꯦꯟꯠꯀꯤ ꯑꯣꯏꯕ ꯑꯆꯧꯕ ꯂꯥꯟ ꯑꯃ ꯂꯥꯛꯈꯤꯅꯤ꯫ ꯀꯥꯡꯂꯨꯞ ꯑꯅꯤꯒꯤ ꯃꯔꯛꯇ ꯊꯣꯛꯂꯤꯕ ꯂꯥꯟ ꯑꯁꯤꯗꯤ ꯂꯣꯏꯈꯤꯕ ꯌꯥꯏ, ꯑꯗꯨꯕꯨ ꯑꯦꯟꯚꯥꯏꯔꯟꯃꯦꯟꯠꯀꯤ ꯂꯥꯟ ꯑꯁꯤꯗꯤ ꯂꯣꯏꯕ ꯅꯥꯏꯔꯣꯏ꯫ ꯃꯔꯝ ꯑꯗꯨꯅ ꯑꯏꯪ ꯑꯁꯥꯒꯤ ꯈꯜ ꯀꯥꯏꯊꯔꯛꯂꯤꯕ ꯑꯁꯤ ꯈꯔ ꯃꯈꯩ ꯀꯟꯅꯕꯒꯤ ꯄꯥꯟꯗꯝꯗ ꯆꯤꯐ ꯃꯤꯅꯤꯁꯇꯔ ꯌꯥꯎꯅ MLA 40ꯒꯤ ꯌꯨꯝ ꯌꯨꯝꯗ ꯆꯪꯗꯨꯅ ꯃꯦꯃꯣꯔꯦꯟꯗꯝ ꯑꯃꯃꯝ ꯄꯤꯁꯤꯟꯒꯅꯤ꯫ ꯃꯦꯃꯣꯔꯦꯟꯗꯝ ꯄꯤꯁꯤꯟꯕꯒꯤ ꯃꯔꯨꯑꯣꯏꯕ ꯄꯥꯟꯗꯝꯗꯤ ꯎ ꯆꯥꯔꯥ ꯊꯥꯗꯨꯅ ꯃꯄꯨꯡ ꯐꯥꯅ ꯍꯤꯡꯍꯟꯕ ꯉꯝꯕ ꯃꯤꯑꯣꯏꯗ ꯐꯣꯔꯦꯁꯠ ꯗꯤꯄꯥꯔꯠꯃꯦꯟꯠꯅ ꯁꯔꯇꯤꯐꯤꯀꯦꯠ ꯄꯤꯗꯨꯅ ꯂꯩꯉꯥꯛꯀꯤ ꯊꯕꯛ ꯇꯧꯍꯟꯕ, ꯂꯣꯏꯅꯅ ꯒꯚꯔꯟꯃꯦꯟꯠ ꯑꯃꯗꯤ ꯄ꯭ꯔꯥꯏꯚꯦꯠ ꯁ꯭ꯀꯨꯜꯒꯤ ꯃꯍꯩꯔꯣꯏꯁꯤꯡꯅ ꯎ ꯆꯥꯔꯥ ꯊꯥꯗꯨꯅ ꯍꯤꯡꯍꯟꯕ ꯉꯝꯕꯁꯤꯡꯗ ꯒ꯭ꯔꯦꯁ ꯃꯥꯔꯛ ꯄꯤꯕꯤꯌꯨ ꯍꯥꯏꯕꯁꯤꯅꯤ꯫ ꯃꯦꯃꯣꯔꯦꯟꯗꯝ ꯑꯁꯤ ꯑꯍꯥꯟꯕꯒꯤ ꯑꯣꯏꯅ ꯂꯩꯉꯥꯛ ꯑꯁꯤꯒꯤ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣꯗ ꯄꯤꯁꯤꯟꯒꯅꯤ ꯍꯥꯏꯅꯁꯨ ꯃꯍꯥꯛꯅ ꯃꯈꯥ ꯇꯥꯈꯤ꯫ ꯎꯁꯦ ꯊꯥꯈꯤꯕꯒꯤ ꯁꯥꯔꯇꯤꯐꯤꯀꯦꯠ ꯑꯃ ꯌꯥꯎꯗ ꯇꯥꯔꯗꯤ ꯒꯚꯔꯟꯃꯦꯟꯠꯀꯤ ꯁꯥꯔꯚꯤꯁ ꯇꯧꯕꯗ ꯈꯤꯇꯪ ꯔꯤꯁꯇ꯭ꯔꯤꯛꯁꯟ ꯑꯃ ꯊꯝꯕ, ꯍꯥꯏꯕꯗꯤ ꯑꯩꯅ ꯇꯧꯔꯤꯁꯦ ꯄ꯭ꯔꯦꯁꯔ ꯅꯠꯇꯦ, ꯑꯩꯈꯣꯏ ꯑꯦꯄ꯭ꯔꯣꯆ ꯇꯧꯕꯅꯤ꯫ ꯃꯅꯤꯄꯨꯔ ꯒꯚꯔꯟꯃꯦꯟꯠꯇ ꯍꯟꯗꯛ ꯂꯥꯛꯂꯤꯕ ꯑꯦꯁꯦꯝꯕ꯭ꯂꯤꯁꯤꯗꯗꯤ ꯑꯩꯈꯣꯏꯒꯤ ꯈꯟꯅꯕꯤꯌꯣꯅ ꯍꯥꯏꯕꯅꯤ꯫ ꯑꯗꯣ ꯁꯤꯁꯤꯅ ꯀꯩꯒꯨꯝꯕ ꯃꯥꯏ ꯄꯥꯛ ꯇꯥꯔꯒꯗꯤ ꯃꯅꯤꯄꯨꯔꯒꯤ ꯑꯣꯏꯅ ꯑꯩꯈꯣꯏꯒꯤ ꯏꯟꯚꯥꯏꯔꯟꯃꯦꯟꯠꯇ ꯍꯥꯟꯅꯒꯤ ꯃꯍꯧꯁꯥꯒꯤ ꯑꯣꯏꯕ ꯏꯟꯚꯥꯏꯔꯟꯃꯦꯟꯠꯇ ꯑꯃꯨꯛ ꯍꯟꯅ ꯍꯜꯂꯛꯀꯅꯤ ꯍꯥꯏꯕꯁꯤ ꯊꯥꯖꯩ꯫ ꯁ꯭ꯀꯨꯜ, ꯑꯩꯈꯣꯏ ꯂꯅꯥꯏ, ꯄ꯭ꯔꯥꯏꯚꯦꯠ ꯁ꯭ꯀꯨꯜ ꯑꯣꯏꯁꯅꯨ, ꯒꯚꯔꯟꯃꯦꯟꯠꯀꯤ ꯁ꯭ꯀꯨꯜ ꯑꯣꯏꯁꯅꯨ, ꯑꯩꯈꯣꯏ ꯑꯉꯥꯡꯁꯤꯡꯁꯤꯗ ꯎ ꯊꯥꯕ ꯇꯝꯕꯤꯕ, ꯑꯗꯨꯗꯨꯒ ꯊꯥꯔ ꯃꯇꯨꯡꯗ, ꯍꯤꯡꯍꯜꯂꯕ ꯃꯇꯨꯡꯗ ꯑꯩꯈꯣꯏꯅ ꯁ꯭ꯀꯨꯜ ꯑꯣꯊꯣꯔꯤꯇꯤꯁꯤꯡꯅ ꯒ꯭ꯔꯦꯁ ꯃꯥꯔꯛ ꯍꯥꯞꯄ, ꯁꯨꯝꯕ ꯑꯦꯖꯦꯟꯗꯥ ꯑꯅꯤꯁꯦ ꯄꯨꯗꯨꯅ ꯑꯩꯒꯤ ꯀꯦꯝꯄꯦꯟꯁꯦ ꯆꯠꯆꯒꯗꯧꯔꯤꯕꯅꯤ꯫ ꯑꯩꯒꯤ ꯀꯦꯝꯄꯦꯟꯁꯦ ꯑꯩꯅ ꯆꯠꯄ ꯈꯤꯇꯪꯅ, ꯍꯥꯏꯕꯗꯤ ꯑꯩ ꯏꯊꯟꯇꯅ ꯇꯧꯕꯅ ꯀꯩꯗꯧꯅꯨꯡꯗ ꯁꯤ ꯏꯐꯦꯛꯇꯤꯞ ꯑꯣꯏꯔꯣꯏꯅ ꯈꯜꯂꯤ꯫ ꯃꯅꯤꯄꯨꯔꯒꯤ ꯑꯄꯨꯟꯕꯒꯤ ꯑꯣꯏꯅ ꯑꯩꯈꯣꯏ ꯀꯦꯟꯗ꯭ꯔ ꯀꯦꯟꯗ꯭ꯔꯗ ꯃꯩꯔꯥ ꯄꯥꯏꯕꯤꯕ ꯑꯣꯏꯁꯅꯨ, ꯀ꯭ꯂꯕ ꯑꯣꯔꯒꯅꯥꯏꯖꯦꯁꯟꯁꯤꯡꯒ ꯑꯣꯏꯁꯅꯨ, ꯄꯨꯟꯅ ꯈꯨꯠꯁꯝꯅꯔꯒ ꯆꯠꯃꯤꯟꯅꯔ ꯇꯥꯔꯒꯗꯤ, ꯍꯥꯏꯗꯤ ꯁꯨꯡꯁꯣꯏ ꯁꯣꯏꯗꯅ ꯃꯥꯏ ꯄꯥꯛꯀꯅꯤ ꯍꯥꯏꯕꯁꯤ ꯑꯦꯁ ꯑꯦ ꯑꯦꯟꯚꯥꯏꯔꯟꯃꯦꯟꯇꯦꯜ ꯑꯦꯛꯇꯤꯚꯤꯁ ꯃꯅꯤꯀꯥꯟꯇ ꯃꯨꯇꯨꯝꯒꯤ ꯃꯥꯏꯀꯩꯗ ꯊꯝꯖꯒꯦ꯫ ꯈꯣꯡꯆꯠ ꯑꯗꯨ ꯂꯝꯊꯥꯕꯒ ꯃꯔꯤ ꯂꯩꯅꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯍꯥꯏ, ꯃꯇꯝ ꯑꯃꯒꯤ ꯎꯃꯪ ꯋꯥꯃꯪ ꯍꯥꯏꯕꯗꯨ ꯍꯧꯖꯤꯛꯇꯤ ꯎꯕ ꯐꯪꯂꯛꯇ꯭ꯔꯦ꯫ ꯆꯤꯡꯁꯥꯡ ꯅꯥꯄꯣꯝꯁꯤꯡꯗ ꯍꯧꯔꯝꯕ ꯎ ꯋꯥ ꯀꯌꯥ ꯄꯥꯛꯇꯛꯅꯅ ꯌꯥꯟꯊꯠꯈꯤꯕꯗꯒꯤ ꯄꯨꯡꯀꯣꯛ ꯀꯣꯛꯂꯦ꯫ ꯀꯣꯛꯊꯣꯛꯂꯤꯕ ꯆꯤꯡꯁꯥꯡ ꯅꯥꯄꯣꯝꯁꯤꯡ ꯑꯗꯨꯗ ꯄꯣꯄꯤ ꯄꯥꯝꯕꯤ ꯀꯌꯥ ꯑꯃꯨꯛ ꯊꯥꯔꯦ꯫ ꯑꯣꯏꯔꯛꯂꯤꯕ ꯐꯤꯕꯝ ꯑꯁꯤꯅ ꯃꯤꯑꯣꯏꯕ ꯈꯨꯟꯅꯥꯏꯗ ꯑꯏꯪ ꯑꯁꯥꯒꯤ ꯈꯜ ꯀꯥꯏꯊꯔꯛꯄꯒꯤ ꯑꯆꯧꯕ ꯆꯩꯊꯦꯡ ꯐꯪꯂꯤ꯫ ꯑꯁꯤꯒꯨꯝꯕ ꯇꯥꯟꯖꯥ ꯑꯁꯤꯗ ꯑꯦꯟꯚꯥꯏꯔꯟꯃꯦꯟꯠ ꯑꯦꯛꯇꯤꯚꯤꯁ꯭ꯠ ꯃꯅꯤꯀꯥꯟꯇ ꯃꯨꯇꯨꯝꯅ ꯉꯁꯤꯗꯒꯤ ꯊꯥꯡꯖꯤꯜꯂꯤꯕ ꯈꯣꯡꯊꯥꯡ ꯑꯁꯤ ꯃꯥꯏ ꯄꯥꯛꯄ ꯑꯣꯏꯔꯁꯅꯨ, ꯈꯣꯡꯊꯥꯡ ꯑꯁꯤ ꯂꯩꯉꯥꯛꯅꯁꯨ ꯁꯧꯒꯠꯐꯝ ꯊꯣꯛꯏ ꯍꯥꯏꯅ ꯀꯣꯔꯧꯉꯥꯟꯕ ꯈꯨꯃꯟꯅ ꯃꯈꯥ ꯇꯥꯅ ꯐꯣꯡꯗꯣꯛꯈꯤ꯫ ꯑꯦꯟꯚꯥꯏꯔꯟꯃꯦꯟꯠꯒꯤ ꯃꯇꯥꯡꯗ ꯑꯩꯈꯣꯏ ꯌꯥꯝ ꯑꯉꯥꯡꯁꯨ ꯑꯣꯏꯔꯤ, ꯑꯗꯨ ꯑꯣꯏꯇꯥꯔꯒꯁꯨ ꯑꯉꯥꯡ ꯑꯣꯏꯔꯁꯨ ꯑꯩꯈꯣꯏꯅ ꯉꯁꯤ ꯊꯦꯡꯅꯔꯤꯕ ꯀ꯭ꯂꯥꯏꯃꯦꯠ ꯆꯦꯟꯖꯦꯁ ꯑꯁꯤ ꯑꯁꯨꯛꯀꯤ ꯃꯇꯤꯛ ꯑꯩꯈꯣꯏꯅ ꯑꯉꯥꯡ ꯑꯣꯏꯔꯤꯀꯥꯟꯗ ꯊꯦꯡꯅꯔꯛꯄꯒ ꯍꯧꯖꯤꯛ ꯑꯣꯏꯕ ꯌꯥꯝ ꯆꯦꯟꯖ ꯂꯩꯔꯦ꯫ ꯂꯣꯏꯅꯅ ꯍꯧꯖꯤꯛ ꯆꯤꯡꯃꯥꯏ ꯆꯤꯡꯃꯥꯏ ꯀꯣꯛꯊꯣꯛꯑꯒ ꯇꯧꯔꯤꯕ ꯄꯣꯄꯤꯒꯤ ꯃꯌꯥꯝ ꯑꯃ ꯒꯚꯔꯟꯃꯦꯟꯠꯅꯁꯨ ꯊꯦꯡꯅꯔꯤ꯫ ꯑꯗꯨꯒ ꯑꯩꯈꯣꯏ ꯏꯅꯥꯎ ꯃꯅꯤꯀꯥꯟꯇꯅ ꯊꯣꯛꯂꯛꯑꯒ ꯁꯨꯃꯥꯏꯅ ꯇꯧꯔꯤꯁꯤꯗ ꯒꯚꯔꯟꯃꯦꯟꯠꯁꯤꯡꯅꯁꯨ, ꯑꯗꯩ ꯀꯦꯕꯤꯅꯦꯠꯁꯤꯡꯅꯁꯨ, ꯑꯗꯒꯤ ꯑꯩꯈꯣꯏꯒꯤ ꯑꯣꯅꯔꯦꯕꯜꯁꯤꯡꯅꯁꯨ ꯂꯣꯏꯅꯃꯛ ꯁꯞꯄꯣꯔꯠ ꯇꯧꯕꯤꯔꯒ, ꯑꯗꯩ ꯃꯤꯌꯥꯝ ꯄꯨꯝꯕꯅ ꯁꯞꯄꯣꯔꯠ ꯇꯧꯕꯤꯔꯒ ꯃꯁꯤ ꯑꯃꯇꯪ ꯑꯩꯈꯣꯏ ꯏꯅꯥꯎꯅ ꯆꯪꯁꯤꯜꯂꯤꯕ ꯈꯣꯡꯖꯪꯁꯦ ꯃꯥꯏ ꯄꯥꯛꯅꯕ ꯍꯣꯠꯅꯃꯤꯟꯅꯁꯤ ꯍꯥꯏ꯫ ꯑꯩꯈꯣꯏ ꯁ꯭ꯀꯨꯜ ꯀꯣꯂꯦꯖꯁꯤꯡꯗꯁꯨ ꯃꯁꯤ ꯑꯩꯈꯣꯏꯒꯤ ꯁꯥꯇ꯭ꯔ ꯅꯍꯥꯔꯣꯜꯁꯤꯡꯗꯁꯨ ꯑꯦꯋꯦꯔꯅꯦꯁ ꯄꯤꯕ ꯑꯣꯏꯅ ꯑꯃꯗꯤ ꯇꯨꯡꯒꯤ ꯖꯦꯅꯦꯔꯦꯁꯟꯅ ꯃꯁꯤ ꯈꯪꯉꯒ ꯀꯝꯄꯜꯁꯔꯤ ꯁꯕꯖꯦꯛ ꯑꯃ ꯑꯣꯏꯅ ꯆꯠꯈ꯭ꯔꯒ ꯂꯩꯅꯕꯒꯤꯗꯃꯛꯇꯁꯦ ꯑꯩꯈꯣꯏꯒꯤ NCC ꯇꯧꯔꯦ꯫ ꯑꯩꯈꯣꯏ ꯁ꯭ꯀꯨꯜ ꯁ꯭ꯀꯨꯜꯁꯤꯡꯗ NCC ꯍꯥꯡꯉꯤꯁꯤꯡꯁꯦ ꯃꯤꯅꯤꯁꯇ꯭ꯔꯤ ꯑꯣꯐ ꯗꯤꯐꯦꯟꯁꯅ ꯁꯥꯔꯇꯤꯐꯤꯀꯦꯠ ꯄꯤꯗꯅ, ꯃꯤꯅꯤꯁꯇ꯭ꯔꯤ ꯑꯣꯐ ꯗꯤꯐꯦꯟꯁꯀꯤ ꯑꯥꯔꯃꯤ ꯊꯥꯗꯣꯛꯇꯅ, NCCꯒꯤ ꯑꯣꯏꯕ, ꯑꯥꯔꯃꯤꯒꯤ ꯑꯣꯏꯕ ꯅꯤꯇꯤ ꯅꯤꯌꯣꯝ ꯑꯃ, ꯑꯥꯔꯃꯤꯒꯤ, ꯅꯦꯚꯤꯒꯤ, ꯑꯦꯌꯔ ꯐꯣꯔꯁꯀꯤ ꯇꯝꯍꯜꯂꯤꯗꯅꯀꯣ, ꯁꯥꯔꯇꯤꯐꯤꯀꯦꯠꯁꯨ ꯄꯤꯔꯤ, A certificate, B certificate, C certificate ꯇꯧꯗꯅ꯫ ꯑꯗꯨꯃꯥꯏꯅ ꯇꯧꯗꯅ ꯃꯤꯅꯤꯁꯇ꯭ꯔꯤ ꯑꯣꯐ ꯐꯣꯔꯦꯁꯠ ꯑꯦꯟ ꯑꯦꯟꯚꯥꯏꯔꯟꯃꯦꯟꯠꯅ ꯑꯗꯨꯃꯥꯏꯅ ꯀꯦꯕꯤꯅꯦꯠꯇ ꯀꯩꯅꯣꯝꯃ ꯄꯥꯁ ꯇꯧꯕꯤꯔꯀꯥꯟꯗ ꯑꯩꯈꯣꯏ ꯏꯅꯥꯎ ꯃꯅꯤꯀꯥꯟꯇ ꯍꯣꯏꯅ ꯆꯪꯁꯤꯜꯂꯤꯕ ꯑꯁꯤꯒꯨꯝꯕ ꯀꯩꯅꯣꯁꯦ, ꯑꯩꯈꯣꯏꯒꯤ ꯀ꯭ꯂꯥꯏꯃꯦꯠ ꯆꯦꯟꯖꯀꯤ ꯃꯇꯥꯡꯁꯦ, ꯃꯁꯤ ꯃꯇꯥꯡꯁꯤꯗ ꯐꯖꯅ ꯄꯨꯈꯠꯄꯤꯔꯀꯥꯟꯗ ꯁ꯭ꯇꯦꯠꯇꯒꯤꯁꯨ, ꯁ꯭ꯇꯦꯠ ꯒꯚꯔꯟꯃꯦꯟꯠꯅ, ꯑꯗꯩ ꯑꯣꯅꯔꯦꯕꯜ MPꯁꯤꯡꯅ ꯋꯥꯔꯦꯞ ꯂꯧꯕꯤꯔꯀꯥꯟꯗ, ꯑꯥꯗꯁꯨ ꯄꯨꯈꯠꯂꯀꯥꯟꯗ ꯁꯦꯟꯇꯔꯗ, ꯗꯦꯜꯂꯤꯗ ꯑꯗꯨꯃꯥꯏꯅ ꯇꯧꯔꯒ ꯃꯤꯅꯤꯁꯇ꯭ꯔꯤ ꯑꯣꯐ ꯐꯣꯔꯦꯁꯠ ꯑꯦꯟ ꯑꯦꯟꯚꯥꯏꯔꯟꯃꯦꯟꯠꯇꯒꯤ ꯔꯤꯀꯣꯛꯅꯥꯏꯖ ꯇꯧꯔꯒ ꯑꯩꯈꯣꯏꯒꯤ ꯁꯕꯖꯦꯛꯁꯤꯡꯗ ꯑꯣꯏꯅ ꯍꯥꯞꯄꯤꯔꯒꯗꯤ ꯃꯁꯤ ꯍꯦꯟꯅ ꯑꯩꯈꯣꯏꯒꯤꯗꯃꯛꯇ ꯂꯥꯏꯕꯛ ꯐꯕ, ꯑꯐꯕ ꯑꯣꯏꯒꯅꯤ ꯍꯥꯏ꯫